ꯍꯦꯜꯂꯣ ꯃꯌꯥꯝ, ꯒꯨꯗ ꯃꯣꯔꯅꯤꯡ꯫ ꯃꯌꯥꯝ, ꯉꯁꯤꯁꯦ ꯑꯩꯒ ꯕꯦꯝꯕꯦꯝꯒ ꯑꯩꯈꯣꯏ ꯁꯦꯟꯇ꯭ꯔꯦꯜ ꯂꯟꯗꯟ ꯆꯠꯂꯨꯒꯦꯀꯣ꯫ ꯀꯣꯔꯧꯁꯨ ꯆꯠꯇ꯭ꯔꯦ, ꯄꯤꯇ꯭ꯔꯨꯁꯨ ꯆꯠꯇ꯭ꯔꯦꯀꯣ꯫ ꯀꯣꯔꯧ ꯆꯠꯇꯕꯅ ꯄꯤꯇ꯭ꯔꯨꯗꯣ ꯄꯨꯊꯣꯛꯅꯤꯡꯗꯕ, ꯄꯤꯇ꯭ꯔꯨꯗꯣ ꯃꯄꯥꯟ ꯏꯪꯕꯗꯨꯅ ꯄꯤꯇ꯭ꯔꯨ ꯄꯨꯊꯣꯛꯅꯤꯡꯗꯕꯗꯨꯅ ꯀꯣꯔꯧꯒ ꯄꯤꯇ꯭ꯔꯨꯒ ꯂꯩꯍꯧꯔꯦ꯫ ꯑꯗꯣ ꯑꯩꯒ ꯕꯦꯝꯕꯦꯝꯒ ꯍꯧꯖꯤꯛ ꯊꯣꯛꯇꯣꯔꯤ꯫ ꯑꯗꯣ ꯗꯤꯁꯥꯏꯠ ꯇꯧꯕꯗꯨꯁꯨ ꯃꯌꯥꯝꯗ ꯑꯗꯨꯝ ꯁꯤꯌꯔ ꯇꯧꯔꯛꯀꯦ, ꯌꯦꯡꯃꯤꯟꯅꯁꯤꯀꯣ꯫ ꯃꯌꯥꯝ, ꯃꯄꯥꯟꯁꯦ ꯈꯔꯕꯨꯗꯤ ꯏꯪꯉꯦꯀꯣ, ꯅꯨꯡꯁꯤꯠꯁꯨ ꯁꯤꯠꯂꯦ꯫ ꯑꯗꯣ ꯀꯩꯅꯣꯅꯦ, ꯑꯩꯈꯣꯏ ꯇ꯭ꯔꯦꯟꯗ ꯑꯣꯏꯅ ꯆꯠꯇꯣꯏꯅꯤꯀꯣ, ꯑꯩꯒ ꯕꯦꯝꯒ꯫ ꯅꯨꯡꯉꯥꯏꯅꯤ꯫ ꯃꯌꯥꯝ, ꯃꯃꯥꯡꯒꯤꯁꯤꯅꯤꯀꯣ ꯇ꯭ꯔꯦꯟ ꯁ꯭ꯇꯦꯁꯟ꯫ ꯁꯤꯒ ꯆꯠꯂꯒ ꯑꯗꯨꯗꯒꯤꯗꯤ ꯁꯦꯟꯇ꯭ꯔꯦꯜ ꯂꯟꯗꯟ ꯅꯠꯇ꯭ꯔꯥ? ꯑꯩꯈꯣꯏ ꯕꯦꯝꯕꯦꯝ ꯁꯤꯒꯩꯁꯤꯒ ꯇꯤꯀꯦꯠ ꯂꯧꯔꯤꯀꯣ, ꯗꯦꯒꯤ ꯄꯥꯁ ꯂꯧꯔꯤ, ꯑꯩꯒ ꯃꯥꯀꯩ꯫ ꯑꯩ ꯂꯥꯜꯂꯦ, ꯑꯩ ꯂꯥꯜꯂꯦ ꯍꯥꯞꯄꯤꯁꯦ꯫ This way? ꯁꯤꯒ ꯅꯠꯇ꯭ꯔꯣ? Why you not going? Okay. ꯃꯌꯥꯝ, ꯑꯩ ꯁ꯭ꯇꯦꯁꯟ ꯑꯃꯗ ꯀꯨꯝꯃꯦꯀꯣ꯫ ꯍꯧꯖꯤꯛ ꯏꯪꯕꯅꯁꯨ ꯂꯣꯏꯔꯦ, ꯑꯗꯨꯅ ꯁ꯭ꯇꯥꯔꯕꯛꯁ ꯆꯠꯂꯤ꯫ ꯁ꯭ꯇꯥꯔꯕꯛꯁꯇꯩ ꯀꯣꯐꯤꯔ ꯀꯩꯅꯣꯝꯃ ꯂꯧꯔꯒ ꯑꯗꯨꯒ ꯑꯃꯨꯛ ꯆꯠꯇꯣꯏꯅꯤ꯫ ꯁꯤꯒꯤ ꯁ꯭ꯇꯥꯔꯕꯛꯁꯁꯤꯅ ꯑꯣꯞꯁꯟ ꯍꯦꯜꯂꯤꯌꯦ ꯆꯥꯅꯕꯒꯁꯨ꯫ ꯑꯩꯈꯣꯏ ꯑꯥꯗ ꯑꯗꯨꯛ ꯌꯥꯝꯅ ꯑꯣꯞꯁꯟ ꯂꯩꯇꯦ꯫ ꯃꯌꯥꯝ, ꯃꯃꯥꯡꯗꯒꯤ ꯂꯩꯔꯤꯕ ꯕꯤꯜꯗꯤꯡꯁꯦ, ꯁꯤꯁꯦ ꯇꯥꯋꯔ ꯑꯣꯐ ꯂꯟꯗꯟ ꯀꯧꯏꯀꯣ꯫ ꯑꯁꯤꯒꯩꯁꯤꯒꯅꯤ ꯀꯣꯍꯤꯅꯨꯔ ꯗꯥꯏꯃꯟ ꯂꯩꯔꯤꯗꯣ꯫ ꯁꯤꯁꯦ꯫ ꯃꯌꯥꯝ, ꯑꯩꯈꯣꯏ ꯇꯥꯋꯔ ꯕ꯭ꯔꯤꯖꯇ ꯆꯠꯂꯤꯅꯤ꯫ ꯇꯥꯋꯔ ꯕ꯭ꯔꯤꯖꯀ ꯀꯩꯅꯣꯗꯣ ꯁꯤꯁꯦ꯫ ꯀꯩ ꯍꯥꯏꯕ ꯁꯤꯁꯦ? ꯇꯥꯋꯔ ꯑꯣꯐ ꯂꯟꯗꯟ ꯁꯣꯝꯗ ꯂꯩꯔꯦꯀꯣ꯫ ꯁꯤꯒꯩꯁꯤꯒꯅ ꯀꯣꯍꯤꯅꯨꯔ ꯗꯥꯏꯃꯟ ꯂꯩ ꯍꯥꯏꯗꯨꯅꯤ, ꯉꯁꯥꯏꯁꯨ ꯍꯥꯏꯈ꯭ꯔꯦꯀꯣ꯫ ꯑꯗꯨꯒ ꯇꯥꯋꯔ ꯕ꯭ꯔꯤꯖꯅ ꯁꯤꯒ ꯂꯩꯔꯦ꯫ ꯏꯪꯗꯤ ꯏꯪꯉꯤꯕ꯫ ꯃꯌꯥꯝ, ꯁꯤ ꯕ꯭ꯔꯤꯖꯁꯦ ꯍꯧꯖꯤꯛꯄꯨꯗꯤ ꯍꯥꯡꯕ ꯃꯇꯝ ꯑꯣꯏꯗꯦꯀꯣ, ꯃꯣꯏ ꯃꯇꯝꯗꯤ ꯂꯩ ꯃꯥꯅꯦ꯫ ꯑꯗꯣ ꯍꯧꯖꯤꯛ ꯍꯧꯖꯤꯛꯇꯤ ꯍꯥꯡꯗꯦ꯫ ꯁꯦ꯫ ꯃꯈꯥꯗ ꯆꯥꯅꯕ ꯗꯨꯀꯥꯟꯁꯨ ꯃꯆꯥ ꯃꯆꯥ ꯂꯩꯔꯦꯀꯣ꯫ ꯃꯌꯥꯝꯁꯨ ꯐꯖꯩꯀꯣ꯫ ꯁꯣꯝꯗꯁꯨ ꯌꯦꯡꯕ ꯌꯥꯝ ꯐꯖꯩꯌꯦ꯫ ꯅꯠꯇ꯭ꯔꯣ ꯃꯔꯛꯇ ꯂꯥꯏꯠ ꯑꯅꯤꯈꯛ ꯎꯔꯤꯁꯦ? ꯎꯕ꯭ꯔꯥ? ꯁꯤ ꯃꯔꯛꯀꯤꯁꯦ, ꯑꯁꯤꯗꯅꯦ ꯍꯣꯔꯦꯟ ꯍꯥꯡꯗꯣꯔꯛꯇꯣꯏꯁꯦ꯫ ꯑꯣꯀꯦ꯫ ꯑꯆꯧꯕ ꯑꯋꯥꯡꯕ ꯁꯤꯞꯀꯨꯝꯕ ꯕꯣꯠꯀꯨꯝꯕ ꯂꯥꯛꯄ꯫ ꯃꯌꯥꯝ ꯁꯤꯗꯒꯤ ꯂꯥꯏꯠꯀꯨꯝꯕ ꯑꯅꯤꯈꯛ ꯎꯕꯁꯦ, ꯑꯁꯤꯁꯦ ꯃꯌꯥꯏꯅꯤꯀꯣ꯫ ꯁꯤꯗꯒꯤꯅꯤ ꯃꯣꯏꯅ ꯍꯣꯔꯦꯟ ꯕꯣꯠꯀꯨꯝꯕ ꯑꯆꯧꯕ ꯂꯥꯛꯄꯗ ꯍꯥꯡꯗꯣꯛꯇꯣꯏꯗꯣ꯫ ꯃꯥꯏꯀꯩ ꯇ꯭ꯔꯥꯐꯤꯛꯁꯦ꯫ ꯐꯗꯤ ꯌꯥꯝ ꯐꯖꯩꯌꯦ꯫ ꯃꯌꯥꯝ ꯑꯩꯈꯣꯏ ꯁꯥꯏꯠ ꯑꯇꯣꯞꯄꯗ ꯑꯃꯨꯛ ꯂꯥꯛꯑꯦꯀꯣ꯫ ꯃꯥꯏꯀꯩ ꯑꯃꯗ ꯑꯃꯨꯛ ꯊꯣꯛꯂꯛꯑꯦ꯫ ꯕꯠ ꯕ꯭ꯔꯤꯖꯇꯤ ꯑꯗꯨꯝ ꯂꯩꯀꯣ, ꯕ꯭ꯔꯤꯖꯀꯤ ꯃꯈꯥꯒꯤ ꯁꯥꯏꯠ ꯑꯇꯣꯞꯄꯗ ꯑꯃꯨꯛ ꯊꯣꯛꯂꯛꯏꯅꯦ꯫ ꯃꯌꯥꯝ ꯁꯤꯒꯁꯨ ꯈꯨꯅꯨ ꯃꯌꯥꯝ ꯂꯩꯌꯦ꯫ ꯑꯩꯈꯣꯏ ꯑꯗꯨ ꯁꯤꯁꯦ ꯂꯥꯏ ꯈꯨꯅꯨ ꯍꯥꯏꯕꯅꯤꯀꯣ, ꯃꯨꯔꯩꯅꯕꯁꯦ꯫ ꯃꯌꯥꯝ ꯁꯤꯒ ꯑꯩ ꯀ꯭ꯋꯥꯛ ꯂꯩꯔꯤꯁꯦ ꯈꯨꯠꯆꯥꯎ ꯑꯃ꯫ ꯑꯩꯈꯣꯏ ꯑꯥꯒꯤ ꯀ꯭ꯋꯥꯛ 2, 2.5ꯒꯤ ꯁꯥꯏꯖ ꯑꯣꯏꯔꯝꯒꯅꯤ, ꯐꯖꯅ ꯆꯥꯎꯔꯦ꯫ ꯃꯌꯥꯝ ꯃꯃꯥꯡꯗ ꯂꯩꯔꯤ ꯕ꯭ꯔꯤꯖꯁꯤꯅ ꯂꯟꯗꯟ ꯕ꯭ꯔꯤꯖꯅꯤꯀꯣ꯫ ꯑꯩꯈꯣꯏ ꯑꯉꯥꯡ ꯑꯣꯏꯔꯤꯉꯩꯗꯒ ꯁꯛꯂꯛꯄꯗ "London Bridge is falling down, falling down" ꯍꯥꯏꯅꯀꯣ꯫ ꯂꯟꯗꯟ ꯕ꯭ꯔꯤꯖꯁꯤꯗꯤ ꯌꯥꯝ ꯁꯥꯊꯤꯅ ꯁꯤꯝꯄꯜ ꯄ꯭ꯂꯦꯟ ꯑꯣꯏꯀꯣ꯫ ꯕꯠ ꯑꯁꯤꯒꯤ ꯍꯦꯛ ꯑꯣꯄꯣꯖꯤꯠꯇ ꯂꯩꯔꯤꯁꯤꯅ ꯇꯋꯥꯔ ꯕ꯭ꯔꯤꯖꯇꯣ꯫ ꯃꯥꯅ ꯍꯦꯟꯅ ꯐꯖꯩꯀꯣ꯫ ꯃꯌꯥꯝꯁꯤ ꯁꯤꯒ ꯂꯥꯛꯏ ꯑꯅꯝꯕꯅ ꯇꯨꯔꯤꯁ ꯉꯥꯛꯇꯗꯤ ꯑꯣꯏꯔꯝꯒꯅꯤꯀꯣ꯫ ꯐꯣꯇꯣꯒꯤ ꯐꯣꯇꯣ ꯉꯥꯛꯇꯅꯤ ꯀꯥꯞꯅꯔꯤꯁꯤꯡꯁꯦ꯫ ꯇꯨꯔꯤꯁ ꯉꯥꯛꯇꯗꯤ ꯑꯣꯏꯔꯝꯒꯗꯕ ꯃꯥꯜꯂꯤ꯫ Tem que tirar a foto aqui e vazar pro pegar o metrô de novo. ꯃꯌꯥꯝ ꯑꯩꯈꯣꯏ ꯊꯣꯛꯑꯒꯦ ꯇꯧꯔꯤꯀꯣ ꯁꯤ ꯃꯐꯝꯁꯤꯗꯒꯤ꯫ ꯑꯗꯨꯒ ꯑꯩꯗꯤ ꯀꯗꯥꯏꯗ ꯃꯦꯝꯅ ꯄꯨꯕꯤꯗꯣꯏꯅꯣ ꯈꯪꯗꯦ꯫ ꯂꯟꯗꯟ ꯑꯥꯏ꯫ ꯑꯗꯨꯒ ꯑꯃꯨꯛ ꯆꯠꯂꯅꯤ꯫ ꯑꯗꯣ ꯈꯪꯗꯦ, ꯆꯥꯛꯇꯤ ꯂꯥꯝꯈꯠꯂꯛꯑꯦ꯫ ꯑꯗꯣ ꯀꯩꯅꯣꯝ ꯆꯥꯅꯕꯁꯨ ꯍꯥꯟꯅ ꯌꯦꯡꯒꯦꯀꯣ꯫ ꯃꯌꯥꯝ ꯑꯩꯈꯣꯏ ꯁꯤꯗꯒꯤ ꯁꯦꯟꯋꯤꯆ ꯑꯣꯏꯅ ꯂꯧꯔꯦ꯫ ꯑꯗꯨꯗꯒꯤꯗꯤ ꯊꯛꯅꯕꯗꯤ ꯀꯣꯐꯤꯁꯨ ꯊꯛꯇꯕꯅꯤꯅ ꯍꯣꯠ ꯆꯣꯀ꯭ꯂꯦꯠ ꯑꯃ ꯂꯧꯔꯅꯤꯀꯣ꯫ ꯃꯌꯥꯝ ꯑꯩ ꯇꯨꯅꯥ ꯁꯦꯟꯋꯤꯆ ꯑꯣꯏꯅ ꯆꯥꯔꯦꯀꯣ꯫ ꯃꯌꯥꯝ ꯑꯩ ꯐꯤꯁ ꯑꯦꯟ ꯆꯤꯞꯁꯇꯤ ꯆꯥꯒꯦ ꯇꯧꯕꯅꯦꯕꯀꯣ꯫ ꯑꯗꯣ ꯃꯅꯥꯛꯇ ꯂꯩꯇꯦ꯫ ꯑꯩ ꯅꯨꯄꯥꯅꯁꯨ ꯍꯥꯏꯔꯛꯑꯦ, "ꯑꯗꯨ ꯆꯥꯔꯛꯎ" ꯍꯥꯏꯅ, ꯂꯟꯗꯟꯒꯤ ꯁꯝꯊꯤꯡ ꯀꯩꯅꯣꯅꯤ ꯍꯥꯏꯅ꯫ ꯑꯗꯣ ꯃꯅꯥꯛꯇ ꯂꯩꯇꯦ꯫ ꯁꯤ ꯆꯥꯔꯦ, ꯑꯗꯩ ꯀꯣꯟꯅ ꯀꯣꯏꯔꯨꯔꯒ ꯑꯗꯨꯗꯩꯗꯤ ꯊꯤꯔꯒ ꯆꯥꯒꯅꯤꯀꯣ꯫ ꯆꯥꯔꯗꯤ ꯎꯠꯂꯛꯀꯦ ꯃꯌꯥꯝꯗꯁꯨ꯫ ꯃꯌꯥꯝ ꯏꯪꯉꯦ꯫ ꯍꯧꯖꯤꯛ ꯀꯦꯕ ꯇꯧꯔ ꯆꯠꯂꯅꯤꯀꯣ꯫ ꯑꯗꯣ ꯀꯧꯔꯧꯅ ꯍꯥꯏꯔꯛꯑꯦꯕ, ꯕ꯭ꯂꯦꯛ ꯀꯦꯕ ꯇꯧꯔꯒ ꯆꯠꯂꯨ ꯍꯥꯏꯅꯀꯣ꯫ ꯕꯦꯝꯕꯦꯝꯁꯨ ꯑꯃꯨꯛꯐꯥꯎ ꯇꯣꯡꯗ꯭ꯔꯤ ꯍꯥꯏ꯫ ꯃꯥꯅ ꯈꯤꯇꯪꯁꯨ ꯇꯥꯡ ꯃꯥꯜꯂꯦ, ꯑꯦꯟ ꯀꯩ ꯍꯥꯏ, ꯈꯤꯇꯪ ꯂꯟꯗꯟꯒꯤ ꯑꯥꯏꯀꯣꯅꯤꯛ ꯍꯥꯏꯇꯥꯔꯦ, ꯀꯩ ꯍꯥꯏꯅꯤ꯫ ꯑꯗꯨꯅ ꯕ꯭ꯂꯦꯛ ꯀꯦꯕ ꯊꯤꯔꯤꯅꯤꯀꯣ꯫ ꯑꯗꯣ ꯑꯗꯨꯝ ꯐꯪꯅꯁꯤ ꯑꯃꯨꯛ꯫ ꯃꯌꯥꯝ, ꯀꯦꯕ ꯃꯅꯨꯡ ꯆꯪꯉꯦꯀꯣ꯫ ꯁꯤ ꯀꯦꯕ ꯃꯅꯨꯡꯅꯤ꯫ ꯕꯦꯝꯕꯦꯝꯅ ꯍꯥꯏ, ꯃꯨꯚꯤꯁꯇꯒ ꯌꯥꯎꯕꯅꯦ ꯁꯨꯃꯥꯏꯅ ꯇꯧꯕ ꯀꯦꯕꯁꯦ꯫ ꯑꯩꯗꯤ ꯈꯪꯖꯗꯕꯅꯤꯅ, I don't know. Kingsman. ꯃꯌꯥꯝ, ꯑꯩ ꯉꯁꯥꯏꯈꯩ ꯅꯣꯇꯤꯁꯄꯨ ꯇꯧꯗꯦ, ꯑꯩꯈꯣꯏ ꯒꯥꯔꯤꯁꯦ ꯒ꯭ꯂꯥꯁꯅ ꯈꯥꯏꯁꯦꯀꯣ꯫ ꯊꯧꯔꯤꯕ ꯃꯤꯁꯤꯒ ꯑꯩꯈꯣꯏꯒ ꯀꯩꯅꯣ ꯇꯧꯋꯦ꯫ ꯑꯗꯩ ꯁꯤꯒꯤ ꯕꯇꯟ ꯑꯃ ꯂꯩꯔꯤꯁꯦ, ꯁꯤꯁꯦ ꯀꯩꯅꯣ, ꯊꯧꯔꯤꯕ ꯃꯤꯁꯤꯒ ꯉꯥꯡꯅꯒꯗꯕꯒꯤ ꯃꯥꯜꯂꯦꯀꯣ, ꯁꯤꯒ ꯃꯦꯠꯂꯒ꯫ ꯑꯩꯁꯨ ꯈꯪꯗꯦ, ꯑꯗꯨꯝ ꯈꯜꯂꯤꯅꯤ꯫ ꯃꯌꯥꯝ, ꯂꯟꯗꯟ ꯑꯥꯏꯗꯤ ꯁꯤꯒ ꯂꯩꯔꯦ꯫ ꯃꯥ ꯀꯗꯥꯏꯗ ꯄꯥꯔꯛ ꯇꯧꯗꯣꯏꯅꯣ ꯈꯪꯗꯦꯀꯣ꯫ ꯂꯟꯗꯟ ꯑꯥꯏ꯫ ꯁꯤꯗ ꯇꯣꯡꯕꯗꯤ ꯌꯥꯏꯀꯣ꯫ ꯑꯗꯨ ꯁꯤꯗꯗꯤ ꯇꯣꯡꯕ ꯉꯝꯃꯣꯏꯀꯣ, ꯕꯤꯀꯣꯖ ꯑꯩ ꯍꯦꯛꯇ ꯑꯣꯏꯌꯦꯕ ꯁꯨꯃꯥꯏꯅ ꯇꯣꯡꯕꯁꯦ, ꯀꯣꯛ ꯉꯥꯎꯏꯀꯣ꯫ ꯑꯦꯟ ꯃꯣꯏ ꯁꯤꯗꯒꯤ ꯄꯥꯝꯕꯤ ꯃꯌꯥꯝꯁꯦ ꯂꯥꯏꯠꯄꯨꯗꯤ ꯍꯥꯞꯄꯦ, ꯑꯗꯣ ꯃꯣꯏ ꯂꯥꯏꯠ ꯊꯥꯟꯗꯤꯌꯦ꯫ ꯅꯨꯡꯗꯥꯡꯗ, ꯅꯨꯡꯗꯥꯡꯗ ꯀꯥꯞꯄꯛꯀꯗꯕ ꯃꯥꯜꯂꯦꯀꯣ꯫ ꯂꯥꯏꯠ ꯀꯥꯞꯄꯒꯗꯤ ꯐꯖꯕ ꯍꯦꯟꯒꯅꯤ꯫ ꯄꯨꯔꯛꯑꯦ꯫ ꯃꯣꯏꯒꯤ ꯑꯁꯤ ꯃꯐꯝꯁꯦ ꯅꯨꯡꯗꯤ ꯅꯨꯡꯉꯥꯏꯇꯦꯕ, ꯅꯣꯡ ꯆꯨꯕꯒ ꯅꯣꯡ ꯃꯪꯕꯒ꯫ ꯕꯠ ꯅꯣꯡ ꯆꯨꯏ ꯍꯥꯏꯔꯗꯤ ꯀꯟꯅꯗꯤ ꯆꯨꯕ ꯅꯠꯇꯦꯀꯣ, ꯑꯗꯨꯝ ꯈꯤꯛꯂꯤ ꯈꯤꯛꯂꯤꯗꯤ ꯑꯗꯨꯝ ꯆꯨꯕ, ꯑꯗꯨꯝ ꯆꯣꯠꯇꯤ ꯆꯣꯠꯄꯀꯣ꯫ ꯕꯠ ꯃꯌꯥꯝ, ꯃꯣꯏ ꯂꯥꯏꯟꯁꯤ ꯌꯦꯡꯉꯨꯀꯣ, ꯁꯤ ꯇꯣꯡꯕ ꯆꯪꯕꯒꯤꯅꯤ꯫ ꯇꯤꯀꯦꯠꯁꯨ ꯂꯧꯔꯝꯒꯅꯤꯀꯣ, ꯕꯠ ꯑꯩꯗꯤ ꯇꯣꯡꯕ ꯌꯥꯗꯕꯅꯤꯅ ꯇꯣꯡꯉꯨꯔꯒ ꯀꯣꯛ ꯉꯥꯎꯔ ꯑꯣꯗꯣꯏꯗꯣ ꯈꯟꯕꯗ꯫ ꯊꯥꯞꯅꯗꯤ ꯌꯥꯝꯅ ꯄꯤꯛꯅ ꯎꯏꯀꯣ, ꯑꯩꯒꯤꯗꯤ ꯌꯥꯝ ꯁꯥꯊꯤꯅ ꯆꯥꯎꯋꯦ꯫ ꯃꯌꯥꯝ, ꯑꯩ ꯒꯤꯐ ꯁꯣꯞꯇ ꯆꯪꯉꯛꯏꯅꯤꯀꯣ꯫ ꯑꯩꯁꯦ ꯁꯤꯁꯦ ꯂꯩꯁꯤꯔꯥ ꯈꯪꯗꯦ, ꯑꯩꯈꯣꯏ ꯁꯅꯥꯅꯁꯨ ꯄꯥꯝꯒꯅꯤ꯫ ꯐ꯭ꯔꯤꯖꯇ ꯅꯞꯅꯕ ꯃꯦꯒꯅꯦꯠꯁꯦ꯫ ꯑꯇꯩꯗꯤ ꯈꯪꯗꯦ, ꯀꯤ ꯆꯦꯟ ꯀꯩꯀꯥꯁꯤꯗꯤ ꯃꯊꯧ ꯇꯥꯗꯦꯀꯣ꯫ ꯃꯌꯥꯝ, ꯃꯣꯏ ꯃꯤ ꯇꯣꯡꯅꯩꯁꯦ, ꯁꯤꯁꯦ ꯀꯦꯞꯁꯨꯜꯁ ꯀꯧꯋꯦꯀꯣ꯫ ꯑꯁꯤꯈꯩꯁꯤꯒ ꯄꯨꯔꯥ ꯑꯀꯣꯏꯕꯁꯤꯒ 32 ꯀꯦꯞꯁꯨꯜꯁ ꯌꯥꯎꯏ ꯍꯥꯏꯀꯣ꯫ ꯁꯤꯁꯦ, ꯁꯤ ꯔꯦꯄ꯭ꯔꯖꯦꯟ 32 ꯕꯣꯔꯣꯁ ꯍꯥꯏꯕ꯭ꯔꯥ? 32 ꯕꯣꯔꯣꯁ ꯑꯣꯐ ꯂꯟꯗꯟ ꯍꯥꯏꯀꯣ꯫ ꯃꯌꯥꯝꯁꯤꯒꯅ ꯃꯣꯏꯒꯤ ꯄꯥꯔꯂꯤꯌꯥꯃꯦꯟꯠ ꯂꯩꯔꯦꯀꯣ꯫ ꯑꯗꯨꯗꯒꯤꯗꯤ ꯁꯤꯒꯤ ꯘꯔꯤꯁꯦ, ꯑꯁꯤꯅ ꯃꯣꯏꯒꯤ ꯕꯤꯒ ꯕꯦꯟ ꯍꯥꯏꯕꯗꯀꯣ꯫ ꯑꯩꯁꯨ ꯐꯖꯅ ꯈꯪꯗꯦꯗ, ꯕꯦꯝꯕꯦꯝꯅ ꯍꯥꯏꯔ ꯍꯥꯏꯔꯒ ꯑꯗꯨꯝ ꯀꯥꯞꯄꯤꯅꯤ꯫ ꯃꯌꯥꯝꯁꯤꯒꯤ ꯊꯣꯡꯁꯤꯒ ꯕ꯭ꯔꯤꯖꯁꯤꯒ ꯌꯦꯡꯉꯨꯀꯣ, ꯄꯥꯔꯂꯤꯌꯥꯃꯦꯟꯠꯀꯤ ꯃꯅꯥꯛꯀꯤꯁꯦ ꯀꯌꯥꯝ ꯆꯤꯜꯂꯤꯅꯣ ꯍꯥꯏꯅ꯫ ꯍꯧꯖꯤꯛ ꯍꯣꯂꯤꯗꯦꯁꯨꯅꯤꯅ, ꯑꯗꯨꯗꯨꯅꯁꯨ ꯃꯤ ꯃꯌꯥꯝ ꯚꯦꯀꯦꯁꯟꯒꯤ ꯃꯌꯥꯝ ꯂꯥꯛꯅꯩꯗꯅ, ꯇꯨꯔꯤꯁ ꯃꯌꯥꯝꯁꯨ꯫ ꯐꯤꯁ ꯑꯦꯟ ꯆꯤꯞꯁꯁꯤꯒ ꯂꯩꯔꯦ, ꯁꯤꯒ ꯆꯥꯔꯨꯔꯒꯦ, ꯑꯗꯨꯒ ꯆꯥꯕꯗꯨ ꯑꯃꯨꯛ ꯎꯠꯂꯛꯀꯦ ꯃꯌꯥꯝꯗ꯫ ꯃꯌꯥꯝ, ꯑꯩꯈꯣꯏ ꯐꯤꯁ ꯑꯦꯟ ꯆꯤꯞꯁ ꯆꯥꯕꯒꯤ ꯂꯥꯛꯏꯀꯣ꯫ ꯃꯌꯥꯝ, ꯕꯦꯝꯕꯦꯝ ꯑꯣꯔꯗꯔ ꯇꯧꯕ ꯆꯠꯈꯤꯀꯣ, ꯑꯩ ꯐꯝꯃꯒ ꯉꯥꯏꯔꯤꯅꯤ꯫ ꯆꯤꯟꯁꯨ ꯌꯥꯝ ꯆꯤꯜꯂꯦ ꯃꯐꯝꯁꯦ, ꯑꯗꯨꯒꯩꯗꯤ ꯃꯄꯥꯟꯗꯅ ꯅꯣꯡ ꯈꯤꯛꯂꯤ ꯈꯤꯛꯂꯤꯒ, ꯑꯗꯨꯒꯩꯗꯤ ꯏꯪꯁꯨ ꯏꯪꯉꯦꯀꯣ, ꯕꯠ ꯅꯨꯡꯗꯤ ꯅꯨꯡꯉꯥꯏ, ꯐꯖꯅ ꯑꯦꯟꯖꯣꯏ ꯇꯧꯔꯦꯀꯣ꯫ ꯕꯦꯝꯕꯦꯝꯒ ꯑꯩꯈꯣꯏꯅꯤ ꯁꯨꯃꯥꯏꯅ ꯄꯨꯟꯅ ꯀꯣꯏꯕꯤꯅꯕꯁꯦ ꯈꯪꯗꯦ ꯀꯔꯝꯕ ꯃꯇꯝꯗ ꯀꯣꯏꯕꯤꯅꯈꯤꯕ꯫ ꯀꯨꯏꯔ ꯃꯇꯨꯡꯗ ꯑꯃꯨꯛ ꯀꯣꯏꯕꯤꯅꯔꯦꯀꯣ꯫ ꯃꯌꯥꯝ, ꯐꯤꯁ ꯑꯦꯟ ꯆꯤꯞꯁꯅ ꯁꯤꯗ ꯂꯩꯔꯦꯀꯣ꯫ ꯉꯥꯁꯦ ꯃꯄꯨꯝ ꯉꯥꯅꯤꯀꯣ, ꯑꯗꯨꯗꯒꯤꯗꯤ ꯆꯤꯞꯁ ꯍꯥꯏꯁꯦ ꯀꯩꯅꯣꯅꯤꯅ ꯑꯗꯨꯝ ꯐ꯭ꯔꯥꯏꯁꯇꯨꯅꯤ꯫ ꯑꯗꯨꯗꯒꯤ ꯁꯣꯝꯗꯅ ꯆꯤꯛꯀꯟ ꯂꯧꯔꯦꯀꯣ, ꯆꯤꯛꯀꯟꯒ ꯐ꯭ꯔꯥꯏꯁꯀ꯫ ꯀꯔꯤ ꯉꯥꯅꯣꯗꯤ ꯈꯪꯗꯦꯀꯣ, ꯈꯪꯁꯨ ꯈꯪꯅꯤꯡꯗ꯭ꯔꯦ, ꯕꯤꯀꯣꯖ ꯑꯩ ꯉꯥ ꯆꯥꯕꯗ ꯈꯔ ꯖꯃꯦꯂꯥ ꯂꯩꯌꯦꯕ꯫ ꯈꯪꯗꯕꯅ ꯐꯔꯦ, ꯈꯪꯉꯗꯤ ꯀꯝ ꯑꯣꯏꯅ ꯆꯥꯗꯕ ꯑꯣꯏꯔꯝꯃꯗꯤ ꯆꯥꯔꯔꯣꯏꯀꯣ꯫ ꯑꯗꯨꯅ ꯑꯗꯨꯝ ꯈꯪꯗꯅ ꯑꯣꯏꯅ ꯆꯥꯔꯅꯤ꯫ ꯑꯁꯤꯅ ꯃꯣꯇꯣꯔ ꯑꯁꯪꯕ ꯇꯛꯀꯥꯏꯕꯅꯤꯀꯣ꯫ ꯃꯣꯇꯣꯔ ꯑꯁꯪꯕꯁꯤꯒꯤ ꯃꯍꯥꯎꯁꯦ ꯎꯇꯤ ꯑꯗꯨꯃꯥꯏꯅ ꯇꯧꯏ, ꯁꯣꯗꯥ ꯍꯥꯞꯄ ꯑꯗꯨꯃꯥꯏꯅ ꯇꯧꯏ꯫ ꯀꯩꯅꯣ ꯂꯩꯔꯒ, ꯁꯣꯁ ꯂꯩꯔꯦ꯫ ꯍꯣꯏ, ꯑꯗꯨꯕꯨꯗꯤ꯫ ꯁꯦ ꯁꯣꯜꯠ ꯑꯣꯏꯔꯝꯒꯅꯤ, ꯑꯃꯅ ꯚꯤꯅꯦꯒꯔ ꯑꯣꯏꯔꯝꯒꯅꯤ꯫ ꯃꯌꯥꯝ, ꯑꯩ ꯆꯥꯕꯁꯨ ꯂꯣꯏꯔꯦꯀꯣ꯫ ꯍꯧꯖꯤꯛ ꯆꯠꯂꯒꯦ꯫ ꯃꯄꯥꯟꯒꯤ ꯋꯦꯗꯔꯁꯤꯁꯨ ꯎꯠꯀꯦꯀꯣ꯫ ꯃꯄꯥꯟꯁꯤꯁꯨ ꯌꯦꯡꯉꯨꯀꯣ, ꯑꯩꯅ ꯀꯣꯏꯕꯒ ꯂꯥꯛꯇꯕ, ꯂꯥꯛꯑꯝꯕ ꯑꯣꯏꯔꯝꯗ꯭ꯔꯗꯤ, ꯁꯤꯒꯩꯁꯤꯒ ꯂꯩꯕ ꯃꯤ ꯑꯣꯏꯔꯝꯃꯗꯤ ꯑꯩ ꯀꯣꯏꯕꯒ ꯊꯣꯛꯂꯛꯑꯣꯏꯕ꯫ ꯃꯄꯥꯟꯒꯤ ꯋꯦꯗꯔꯁꯦ ꯌꯦꯡꯉꯨ꯫ ꯗꯤꯟꯗꯥꯁꯦ ꯄꯨꯔꯥ ꯎꯇꯤꯒꯨꯝꯕꯒ ꯆꯥꯔꯒ ꯌꯨꯝꯗ ꯇꯨꯝꯅ ꯂꯩꯕꯗꯣ, ꯑꯗꯨꯒ ꯅꯨꯡꯉꯥꯏꯒꯗꯕ ꯗꯤꯟꯅꯤꯕ꯫ ꯃꯌꯥꯝ, ꯍꯧꯖꯤꯛ ꯑꯩ ꯄꯥꯔꯂꯤꯌꯥꯃꯦꯟꯠꯀꯤꯁꯤꯒ ꯆꯠꯀꯦꯀꯣ, ꯕ꯭ꯔꯤꯖꯁꯤꯒ ꯆꯠꯂꯒ ꯐꯣꯇꯣꯁꯨ ꯈꯔ ꯀꯥꯞꯀꯦ, ꯔꯤꯜꯁꯨ ꯈꯔ ꯀꯥꯞꯀꯦ꯫ ꯃꯌꯥꯝ, ꯁꯤꯒ ꯂꯩꯔꯦꯀꯣ, ꯁꯤ ꯂꯥꯏꯐ ꯂꯟꯗꯟ ꯑꯦꯀ꯭ꯋꯦꯔꯤꯌꯝꯁꯦ, ꯃꯃꯥꯡꯗꯅ ꯁꯤ ꯍꯣꯔꯁꯦꯁ ꯂꯩꯔꯦ꯫ ꯑꯗꯣ ꯑꯦꯀ꯭ꯋꯦꯔꯤꯌꯝꯒꯗꯤ ꯆꯠꯅꯤꯡꯗ꯭ꯔꯦꯗ, ꯑꯉꯥꯡꯁꯤꯡ ꯌꯥꯎꯔꯒꯗꯤ ꯆꯠꯄ ꯌꯥꯕ, ꯑꯩꯗꯤ ꯆꯪꯅꯤꯡꯗ꯭ꯔꯦ꯫ ꯃꯌꯥꯝꯁꯤꯒ ꯑꯩ ꯕ꯭ꯔꯤꯖꯇ ꯀꯥꯔꯛꯑꯦ, ꯂꯟꯗꯟ ꯑꯥꯏꯅ ꯁꯤꯒ ꯂꯩꯔꯦ꯫ ꯑꯦꯀ꯭ꯋꯦꯔꯤꯌꯝ ꯀꯩꯀꯥꯅ ꯁꯤꯗ ꯂꯩꯔꯦꯀꯣ꯫ ꯑꯗꯩ ꯁꯣꯝꯗꯅ ꯕꯤꯒ ꯕꯦꯟ ꯂꯩꯔꯦ, ꯑꯗꯨꯗꯒꯤꯗꯤ ꯃꯣꯏꯒꯤ ꯄꯥꯔꯂꯤꯌꯥꯃꯦꯟꯠ ꯂꯩꯔꯦꯀꯣ꯫ ꯃꯤ ꯈꯨꯆꯤꯟ ꯑꯃ ꯌꯦꯡꯉꯨꯀꯣ, ꯍꯣꯂꯤꯗꯦꯁꯅꯤꯅ ꯃꯤꯁꯤꯡꯁꯦ ꯐꯖꯅ ꯂꯥꯛꯅꯕꯗꯨꯅꯤꯅ ꯐꯖꯅ ꯆꯤꯜꯂꯦ꯫ ꯃꯌꯥꯝꯁꯤꯒꯤ ꯁꯤꯒ ꯃꯣꯏ ꯁꯦꯜꯐꯤ ꯀꯩꯀꯥ ꯀꯥꯞꯄꯒꯤꯀꯣ ꯄꯩꯁꯥ ꯄꯤꯔꯒ꯫ ꯃꯌꯥꯝ ꯃꯣꯏ ꯃꯤ ꯀꯥꯞꯄꯁꯤꯒꯤ ꯀꯩꯀꯥ ꯀꯃꯥꯏ ꯀꯃꯥꯏꯅ ꯑꯦꯛꯇꯤꯡ ꯇꯧꯕꯗꯣ ꯌꯦꯡꯅꯤꯡꯕꯗꯨꯅꯤꯗ, ꯑꯗꯨꯅ ꯀꯥꯞꯄꯤꯅꯤ꯫ ꯃꯌꯥꯝꯁꯤꯒꯁꯨ ꯑꯩꯈꯣꯏꯒꯨꯝꯕ ꯑꯃ ꯐꯪꯅꯔꯦ, ꯀꯟꯅ ꯔꯤꯜ ꯅꯝꯃꯤ꯫ ꯃꯉꯣꯟꯗ ꯐꯦꯁ ꯇꯧꯔꯣ꯫ ꯃꯌꯥꯝ ꯍꯧꯖꯤꯛ ꯑꯩꯈꯣꯏ ꯕꯀꯤꯡꯒꯝ ꯆꯠꯀꯦ ꯇꯧꯏꯀꯣ꯫ ꯑꯗꯣ ꯍꯧꯖꯤꯛ ꯇ꯭ꯔꯦꯟꯗ ꯆꯠꯇꯣꯏꯅꯤ꯫ ꯑꯗꯣ ꯇ꯭ꯔꯦꯟ ꯑꯩꯈꯣꯏ ꯁꯤꯗꯒꯤꯗꯤ, ꯂꯩꯔꯤꯕ ꯃꯐꯝꯁꯤꯗꯒꯤꯗꯤ ꯁ꯭ꯇꯣꯞ ꯑꯅꯤ ꯈꯛꯇꯪꯅꯤ ꯍꯥꯏꯀꯣ꯫ ꯑꯗꯣ ꯍꯣꯔꯦꯟ ꯆꯠꯂꯒꯁꯨ ꯃꯌꯥꯝꯗꯣ ꯑꯗꯨꯝ ꯌꯥꯔꯗꯤ ꯎꯠꯂꯛꯀꯦꯀꯣ, ꯌꯦꯡꯕꯤꯌꯨ꯫ ꯇ꯭ꯔꯦꯟ ꯐꯥꯗꯣꯏꯅꯤꯀꯣ, ꯑꯗꯨꯅ ꯃꯈꯥꯗ ꯀꯨꯝꯃꯤꯅꯤ꯫ ꯃꯌꯥꯝ ꯃꯈꯥ ꯀꯨꯝꯕꯁꯦ ꯂꯣꯏꯗ꯭ꯔꯤ, ꯃꯈꯥꯁꯦ ꯐꯖꯅ ꯃꯈꯥ ꯑꯣꯏꯔꯦ꯫ ꯑꯩꯈꯣꯏ ꯄꯇꯥꯜ ꯀꯨꯝꯃꯤ, ꯑꯩꯈꯣꯏ ꯍꯥꯏꯗ꯭ꯔꯥ, ꯄꯇꯥꯜꯗ ꯆꯪꯕꯒ ꯍꯥꯏꯕꯗꯣ ꯑꯗꯨꯃꯥꯏꯅ ꯑꯣꯏꯔꯦ꯫ ꯑꯗꯨꯛ ꯌꯥꯝꯅ ꯃꯈꯥꯗ ꯀꯨꯝꯊꯔꯛꯑꯕꯁꯨ ꯍꯧꯖꯤꯛꯐꯥꯎ ꯂꯣꯏꯗ꯭ꯔꯤ꯫ ꯃꯌꯥꯝꯁꯦ ꯃꯄꯥꯟ ꯊꯣꯛꯄ ꯆꯪꯒꯦ ꯇꯧꯕꯁꯦ ꯁꯤꯒ ꯄꯩꯁꯥ ꯃꯊꯧ ꯇꯥꯏꯀꯣ, ꯁꯤꯒ ꯇꯦꯞ ꯇꯧꯔꯒ꯫ Please present your authorizing. Approved. ꯌꯥꯔꯦ꯫ ꯃꯌꯥꯝ ꯕꯀꯤꯡꯒꯝ ꯄꯦꯂꯦꯁ ꯊꯣꯛꯄꯒꯤꯗꯣ ꯁꯤꯗꯒꯤ ꯊꯣꯛꯑꯅꯤꯀꯣ, ꯁꯤ ꯑꯦꯛꯖꯤꯠꯁꯤꯗꯒꯤ꯫ ꯃꯌꯥꯝ ꯄꯨꯡꯗꯤ 4:30 ꯈꯛꯇꯪ ꯇꯥꯔꯤ꯫ ꯀꯌꯥꯝ ꯁꯥꯊꯤꯅ ꯃꯝꯃꯤꯅꯣ ꯃꯄꯥꯟꯁꯦ꯫ ꯑꯩ ꯄꯨꯔꯥ ꯅꯨꯡꯗꯥꯡ ꯊꯦꯡꯉꯕꯒ ꯃꯥꯟꯗ꯭ꯔꯥ? ꯑꯩꯈꯣꯏ ꯑꯥꯗꯁꯨ ꯉꯟꯅꯕꯨꯗꯤ ꯃꯝꯃꯤ ꯍꯥꯏꯕꯨ ꯁꯨꯛ ꯌꯥꯝ ꯉꯟꯅꯗꯤ ꯃꯝꯗꯤꯌꯦ꯫ 4:30ꯗ ꯑꯩꯈꯣꯏꯅ ꯁꯟꯙꯥ ꯇꯥꯔꯛꯄꯗꯣ ꯁꯤꯗꯅ 4:30ꯗ ꯄꯨꯔꯥ ꯄꯨꯡꯃꯝ ꯃꯝꯃꯦ꯫ ꯃꯌꯥꯝ ꯄꯦꯂꯦꯁꯁꯤ ꯁꯤꯒ ꯌꯧꯔꯦꯀꯣ꯫ ꯅꯨꯡꯗꯥꯡꯁꯨ ꯑꯣꯏꯔꯕꯅꯤꯅ ꯐꯖꯅ ꯃꯌꯦꯛ ꯁꯦꯡꯗ꯭ꯔꯦ꯫ ꯌꯥꯔꯒꯗꯤ ꯅꯣꯡꯃ ꯑꯌꯨꯛꯇ ꯂꯥꯛꯀꯅꯤꯀꯣ꯫ ꯃꯇꯝ ꯂꯩꯔꯒꯗꯤ ꯐꯖꯅ ꯌꯦꯡꯅꯤꯡꯉꯤꯀꯣ꯫ ꯃꯝꯕꯁꯤꯒꯗꯤ ꯚꯥꯞ ꯃꯦꯟ ꯇꯥꯗ꯭ꯔꯦ꯫ ꯃꯌꯥꯝꯁꯦ ꯄꯦꯂꯦꯁ ꯃꯃꯥꯡꯗꯒꯤꯅꯤꯀꯣ꯫ ꯃꯣꯏꯅꯒ ꯑꯦꯅꯤ ꯐꯪꯁꯟꯗꯒ ꯃꯄꯥꯟ ꯊꯣꯛꯂꯒ ꯃꯈꯨꯠ ꯍꯥꯏꯕꯗꯣ ꯁꯤꯒꯤ ꯕꯦꯜꯀꯅꯤꯁꯤꯗꯒꯤꯅꯤꯀꯣ꯫ ꯃꯝꯕꯁꯤꯅ ꯐꯖꯅ ꯅꯨꯡꯉꯥꯏꯇ꯭ꯔꯦ꯫ ꯃꯇꯝꯗꯤ ꯏꯉꯟ ꯉꯜꯂꯤꯅꯤ, ꯌꯦꯡꯉꯣ꯫ ꯃꯤꯗꯤ ꯄꯩꯔꯦ ꯍꯧꯖꯤꯛꯁꯨ꯫ ꯃꯌꯥꯝ, ꯒꯥꯔꯗꯁꯦ ꯂꯩꯔꯦꯀꯣ, ꯀꯤꯡꯁ ꯒꯥꯔꯗ ꯍꯥꯏꯅꯤꯀꯣ, ꯍꯥꯟꯅꯗꯤ ꯀ꯭ꯋꯤꯟꯁ ꯒꯥꯔꯗ ꯍꯥꯏꯔꯝꯃꯦ꯫ ꯃꯌꯥꯝ, ꯑꯁꯤꯒꯤ ꯃꯊꯛꯀꯤ ꯐ꯭ꯂꯦꯒꯁꯦ ꯑꯁꯤꯅ ꯌꯨꯅꯤꯌꯟ ꯖꯦꯛ ꯀꯧꯏꯀꯣ꯫ ꯁꯤ ꯌꯨꯅꯤꯌꯟ ꯖꯦꯛꯁꯦ ꯂꯩꯔꯗꯤ ꯍꯥꯏꯅꯤꯀꯣ, ꯀꯤꯡ ꯂꯩꯇꯦ ꯍꯥꯏꯅ ꯄꯦꯂꯦꯁꯁꯤꯒ꯫ ꯑꯗꯨꯒ ꯐ꯭ꯂꯦꯒ ꯑꯃꯈꯛꯅ ꯂꯩ, ꯔꯣꯌꯦꯜ ꯁ꯭ꯇꯦꯟꯗꯔꯗ ꯀꯣ, ꯔꯣꯌꯦꯜ ꯁ꯭ꯇꯦꯟꯗꯔꯗꯀꯤ ꯑꯗꯨꯒꯤ ꯐ꯭ꯂꯦꯒꯇꯣ ꯂꯩꯔꯒꯅ ꯏꯟꯗꯤꯀꯦꯠ ꯇꯧꯔꯤꯀꯣ, ꯀꯤꯡ ꯃꯅꯨꯡꯗ ꯂꯩ ꯍꯥꯏꯅ꯫ ꯍꯧꯖꯤꯛ ꯍꯧꯖꯤꯛ ꯑꯁꯤ ꯄꯦꯂꯦꯁꯁꯤꯒ ꯀꯤꯡ ꯂꯩꯇꯦꯀꯣ, ꯑꯗꯨꯗꯨꯅ ꯌꯨꯅꯤꯌꯟ ꯖꯦꯛꯁꯦ ꯑꯣꯏꯅ ꯄꯥꯏꯔꯤꯅꯤ꯫ ꯃꯌꯥꯝ, ꯄꯦꯂꯦꯁꯁꯦ꯫ ꯃꯌꯥꯝ, ꯁꯤꯁꯦ ꯀ꯭ꯋꯤꯟ ꯚꯤꯛꯇꯣꯔꯤꯌꯥꯅꯤꯀꯣ꯫ ꯑꯁꯤꯒꯤ ꯂꯝꯕꯤꯁꯤꯅ ꯃꯣꯏꯒꯤ ꯄꯔꯦꯗ ꯀꯩꯀꯥ ꯇꯧꯕꯗꯣ꯫ ꯃꯌꯥꯝ, ꯑꯩꯈꯣꯏ ꯕꯀꯤꯡꯍꯝ ꯄꯦꯂꯦꯁꯇꯒꯤꯗꯤ ꯊꯣꯛꯑꯦꯀꯣ꯫ ꯁꯤꯗꯒꯤ ꯍꯧꯖꯤꯛ ꯑꯩꯈꯣꯏ ꯕꯦꯝꯕꯦꯝꯅ ꯀꯩꯅꯣ ꯃꯐꯝꯗ ꯆꯠꯁꯤ ꯍꯥꯏꯗꯨꯒꯤ, ꯑꯗꯨꯒ ꯈ꯭ꯔꯤꯁꯃꯥꯁ ꯂꯥꯏꯠ ꯀꯩꯀꯥ ꯂꯩꯌꯦꯅ ꯍꯥꯏꯀꯣ꯫ ꯑꯗꯨꯒ ꯆꯠꯀꯅꯤ꯫ ꯑꯗꯨ ꯂꯣꯏꯔꯒꯗꯤ ꯑꯗꯨꯝ ꯌꯨꯝꯗ ꯍꯜꯂꯅꯤꯀꯣ꯫ ꯀꯨꯏꯔꯁꯨ ꯀꯨꯏꯔꯦ ꯕꯦꯝꯕꯦꯝꯅ ꯀꯣꯀꯣ ꯊꯥꯗꯣꯔꯛꯏꯁꯤꯁꯨ ꯀꯣ꯫ ꯑꯗꯨꯗꯨꯅ ꯍꯜꯂꯒꯦ꯫ ꯌꯥꯝꯅ ꯊꯦꯡꯕꯨꯗꯤ ꯅꯠꯇꯦꯀꯣ, ꯖꯁ ꯃꯇꯝꯁꯤꯅ ꯀꯩꯅꯣ ꯏꯪꯊꯝꯊꯥ ꯑꯣꯏꯕꯅꯤꯅ ꯌꯥꯡꯅ ꯃꯝꯁꯤꯟꯈꯤꯕꯗꯣ꯫ ꯑꯗꯣ ꯍꯧꯖꯤꯛ ꯆꯠꯂꯒ ꯆꯥꯐꯝ ꯆꯠꯄꯗꯨꯁꯨ ꯃꯌꯥꯝꯗꯣ ꯑꯗꯨꯝ ꯎꯠꯂꯛꯀꯦꯀꯣ꯫ ꯃꯌꯥꯝ, ꯁꯤ ꯕꯦꯟꯆꯁꯦ ꯌꯦꯡꯉꯨ, ꯔꯣꯌꯦꯜ ꯃꯦꯜ ꯍꯥꯏꯅ꯫ ꯃꯌꯥꯝ, ꯁꯤꯗꯒꯤ ꯂꯥꯏꯠ ꯃꯌꯥꯝꯁꯦ ꯌꯦꯡꯉꯨꯀꯣ, ꯈ꯭ꯔꯤꯁꯃꯥꯁꯀꯤ꯫ ꯃꯌꯥꯝ, ꯁꯤꯒꯤ ꯑꯦꯟꯖꯦꯜꯁꯦ ꯐꯖꯗ꯭ꯔꯥ? ꯁꯤ ꯃꯐꯝꯁꯦ ꯄꯤꯀꯥꯗꯤꯂꯤ ꯁꯔꯀꯁ ꯍꯥꯏꯀꯣ꯫ ꯁꯤ ꯃꯐꯝꯁꯦ ꯃꯨꯚꯤꯒ ꯈꯔ ꯅꯝꯃꯦ ꯍꯥꯏ, ꯍꯤꯟꯗꯤ ꯃꯨꯚꯤꯁ ꯃꯌꯥꯝ, ꯕꯣꯂꯤꯋꯨꯗ ꯃꯨꯚꯤꯁ ꯀꯩꯀꯥꯁꯨ꯫ ꯍꯥꯏꯔꯔꯣꯏ꯫ ꯃꯌꯥꯝ, ꯑꯩꯈꯣꯏꯅꯤꯒꯤꯗꯤ ꯚꯤꯗꯤꯑꯣ ꯅꯝꯕꯤꯅꯤꯡꯉꯥꯏ ꯃꯤ ꯂꯩꯇ꯭ꯔꯕꯅꯤꯅ ꯑꯗꯨꯝ ꯄꯨꯟꯅ ꯑꯣꯏꯅ ꯅꯝꯕꯤꯌꯦ꯫ ꯐ꯭ꯔꯟꯠ, ꯃꯅꯤꯡꯒꯤ ꯑꯦꯟꯖꯦꯜꯁꯤꯁꯨ ꯂꯦꯞꯄꯨ, ꯂꯦꯞꯄꯨ꯫ ꯁꯨꯃꯥꯏꯅ ꯀꯦꯃꯦꯔꯥꯁꯤꯅ ꯐꯖꯅ ꯅꯝꯕ ꯍꯩꯕꯅꯤꯅ꯫ ꯃꯌꯥꯝ, ꯑꯩꯒ ꯃꯦꯝꯒꯁꯦ ꯀꯅꯥꯅ ꯍꯦꯟꯅ ꯑꯍꯟ ꯃꯥꯜꯂꯤ, ꯀꯅꯥꯅ ꯑꯉꯥꯡ ꯃꯥꯜꯂꯤ? ꯃꯌꯥꯝ, ꯁꯤꯒ ꯅꯨꯄꯥꯁꯤꯅ ꯐꯤ ꯁꯦꯠꯇꯉꯩꯅ ꯁꯤꯒ ꯏꯪꯒꯁꯤꯒ ꯂꯩꯔꯤꯁꯦ, ꯃꯥꯒꯤꯁꯦ ꯑꯦꯡꯒꯦꯖꯃꯦꯟ ꯔꯤꯡ ꯁꯦꯚꯤꯡ ꯐꯟꯒꯤꯗꯃꯛꯇ꯫ ꯃꯌꯥꯝ, ꯑꯩꯈꯣꯏ ꯆꯥꯏꯅꯥ ꯇꯥꯎꯟ ꯌꯧꯔꯦꯀꯣ꯫ ꯆꯥꯏꯅꯥ ꯇꯥꯎꯟ ꯃꯅꯨꯡꯗꯗꯤ ꯑꯩꯈꯣꯏ ꯆꯪꯉꯔꯣꯏ, ꯑꯗꯨꯝ ꯁ꯭ꯇꯦꯁꯟ ꯊꯤꯔꯒ ꯁ꯭ꯇꯦꯁꯟꯗꯒꯤ ꯆꯠꯂꯅꯤ꯫ ꯊꯦꯡꯁꯨ ꯊꯦꯡꯖꯤꯜꯂꯛꯑꯕꯅꯤꯅ ꯑꯩꯈꯣꯏ ꯄꯤꯇ꯭ꯔꯨꯗꯣ ꯃꯊꯣꯝꯇ ꯃꯄꯥꯒ ꯂꯩꯕꯗꯣ ꯀꯨꯏꯔꯦ ꯕꯦꯝꯕꯦꯝ ꯊꯥꯗꯣꯛꯄꯗꯣ, ꯑꯗꯨꯗꯨꯅ ꯅꯨꯡꯉꯥꯏꯇ꯭ꯔꯦꯀꯣ꯫ ꯍꯜꯂꯅꯤ꯫ ꯑꯗꯣ ꯅꯣꯡꯃ ꯆꯥꯏꯅꯥ ꯇꯥꯎꯟꯗ ꯌꯥꯔꯗꯤ ꯂꯥꯛꯀꯅꯤꯀꯣ꯫ ꯃꯌꯥꯝ, ꯑꯩ ꯉꯁꯥꯏ ꯆꯠꯄꯗꯗꯤ ꯍꯩꯇꯦ, ꯍꯧꯖꯤꯛꯇꯤ ꯃꯣꯏꯒꯤꯁꯦ ꯇ꯭ꯔꯦꯟꯁꯦ ꯆꯠꯃꯟꯗꯅ ꯑꯩ ꯍꯩꯔꯦ꯫ ꯉꯁꯤꯒꯤ ꯆꯠꯄꯁꯦ ꯇ꯭ꯔꯦꯟ ꯁ꯭ꯇꯦꯁꯟꯁꯦ, ꯑꯗꯨꯗꯨꯅ ꯑꯩ ꯍꯩꯔꯦ꯫ ꯉꯁꯥꯏꯗꯤ ꯀꯟꯐ꯭ꯌꯨꯁꯅꯤ ꯀꯃꯥꯏꯅ ꯇꯧꯔꯤꯅꯣ ꯍꯥꯏꯅ꯫ ꯃꯌꯥꯝ, ꯃꯣꯏ ꯃꯈꯣꯏꯁꯤꯒ "Please stand on the right" ꯍꯥꯏꯅ ꯏꯕꯁꯦ ꯑꯩꯈꯣꯏꯅ ꯆꯦꯟꯊꯔꯣꯏꯗꯕ ꯑꯣꯏꯗꯤ ꯑꯩꯈꯣꯏ ꯔꯥꯏꯠꯇ ꯂꯦꯞꯍꯜꯂꯤꯀꯣ꯫ ꯆꯦꯟꯊꯒꯗꯕ ꯃꯤꯁꯤꯡꯁꯤꯅ ꯂꯦꯐꯇꯒꯤ ꯑꯗꯨꯝ ꯆꯦꯟꯊꯔꯒ ꯆꯠꯈꯤꯀꯣ꯫ ꯅꯠꯇ꯭ꯔꯗꯤ ꯑꯗꯨꯝ ꯑꯩꯈꯣꯏ ꯑꯗꯨꯝ ꯔꯥꯏꯠꯇ ꯂꯦꯞꯄꯦ꯫ ꯑꯗꯨ ꯁꯤ ꯆꯦꯟꯊꯔꯤꯁꯦ ꯌꯥꯡ ꯌꯥꯡ ꯆꯠꯄꯁꯤꯡꯁꯤꯅ ꯂꯦꯐꯇꯒꯤ ꯀꯨꯝꯈꯤꯕ꯫ ꯃꯌꯥꯝ, ꯉꯁꯥꯏ ꯄꯨꯡ ꯑꯩꯈꯣꯏꯅ ꯌꯨꯝ ꯌꯧꯔꯛꯄꯗꯀꯣ, 7:38, 8ꯀꯤ ꯃꯅꯨꯡꯗꯗꯤ ꯌꯨꯝ ꯌꯧꯔꯛꯑꯦꯀꯣ꯫ ꯑꯗꯣ ꯀꯣꯔꯣꯅꯁꯨ ꯆꯥꯛ ꯊꯣꯡꯕꯤꯔꯝꯃꯦ꯫ ꯑꯗꯨꯅ ꯆꯥꯔꯒ ꯑꯩꯁꯦ ꯋꯥꯃꯟꯈꯤꯗꯅ ꯇꯨꯝꯈ꯭ꯔꯕ, ꯚꯤꯗꯤꯑꯣꯒ ꯀꯩꯁꯨꯝ ꯂꯣꯏꯁꯤꯜꯂꯝꯗ꯭ꯔꯦꯀꯣ꯫ ꯑꯗꯨꯒ ꯍꯧꯖꯤꯛ ꯑꯍꯤꯡꯗ, ꯑꯍꯤꯡ ꯄꯨꯡ ꯀꯌꯥ ꯇꯥꯔꯦ? ꯄꯨꯡ 2 ꯈꯔ ꯍꯦꯜꯂꯦꯀꯣ꯫ ꯑꯗꯨꯒ ꯇꯨꯝꯕ ꯍꯧꯒꯠꯂꯒ ꯃꯥꯏ ꯃꯤꯠ ꯇꯥꯊꯣꯛꯑꯒ ꯑꯩꯅ, ꯍꯥꯏꯗꯤ ꯇꯨꯝꯅꯤꯡꯗꯕꯗꯣ, ꯉꯁꯥꯏ ꯉꯟꯅꯉꯩ ꯇꯨꯝꯊꯣꯛꯈ꯭ꯔꯕꯅꯤꯅ, ꯑꯗꯨꯒ ꯑꯗꯨꯝ ꯚꯤꯗꯤꯑꯣ ꯂꯣꯏꯁꯤꯜꯍꯧꯗꯕꯅꯤ ꯍꯥꯏꯅ ꯚꯤꯗꯤꯑꯣꯁꯦ ꯂꯣꯏꯁꯤꯟꯕꯅꯤꯀꯣ꯫ ꯑꯗꯣ ꯉꯁꯥꯏ ꯐꯖꯅ ꯑꯦꯟꯖꯣꯏ ꯇꯧꯔꯛꯑꯦ꯫ ꯑꯗꯣ ꯑꯩꯈꯣꯏ ꯉꯁꯤ ꯊꯣꯛꯄꯗꯣ ꯈꯤꯇꯪꯕꯨꯗꯤ ꯊꯦꯡꯗꯣꯛꯈ꯭ꯔꯦꯀꯣ꯫ ꯕꯦꯝꯕꯦꯝꯁꯨ ꯑꯗꯨꯝ ꯏꯉꯥꯡ ꯆꯦꯟꯕꯅꯤꯅ ꯐꯠ ꯂꯥꯎꯅ ꯊꯣꯛꯄ ꯌꯥꯗꯕꯗꯣ꯫ ꯑꯗꯨꯅ 12 ꯇꯥꯗꯣꯔꯕ ꯑꯗꯨꯃꯥꯏꯅ ꯑꯣꯏ ꯃꯥꯅ ꯉꯁꯥꯏ ꯊꯣꯛꯏꯗꯣ꯫ ꯑꯗꯨꯅ ꯀꯩ ꯄꯨꯝꯅꯃꯛ ꯀꯚꯔꯕꯨꯗꯤ ꯇꯧꯔꯁꯨ, ꯕꯀꯤꯡꯒꯝ ꯆꯠꯄꯗ ꯄꯨꯡꯃꯝ ꯃꯝꯈ꯭ꯔꯦꯀꯣ꯫ ꯕꯀꯤꯡꯒꯝ ꯆꯠꯂꯤꯗꯨꯗꯤ ꯑꯩꯈꯣꯏ 4:30ꯒꯤ ꯑꯗꯨꯋꯥꯏꯗꯨꯒꯅꯤꯀꯣ꯫ 4:30ꯒꯤ ꯑꯗꯨꯋꯥꯏꯗꯨꯒ ꯑꯣꯏꯔꯁꯨ ꯍꯧꯖꯤꯛ ꯋꯤꯟꯇꯔꯅꯤꯅ ꯃꯣꯏ ꯌꯥꯝ ꯁꯥꯊꯤꯅ ꯉꯟꯅ ꯃꯝꯕꯗꯣꯀꯣ꯫ ꯑꯗꯨꯅ ꯐꯖꯅ ꯃꯌꯦꯛ ꯁꯦꯡꯗ꯭ꯔꯦ꯫ ꯑꯗꯨꯅ ꯈꯜꯂꯝꯃꯤꯅꯤ, ꯅꯣꯡꯃ ꯁꯪꯕ ꯅꯨꯃꯤꯠ ꯑꯃꯗ ꯑꯃꯨꯛ ꯆꯠꯀꯅꯤ ꯍꯥꯏꯅꯀꯣ꯫ ꯕꯀꯤꯡꯒꯝꯗꯣ ꯑꯩ ꯐꯖꯅ ꯌꯦꯡꯅꯤꯡꯕꯗꯣ, ꯏꯁꯥꯅꯁꯨ, ꯚꯤꯗꯤꯑꯣ ꯈꯤꯇ ꯅꯠꯇꯦ, ꯏꯁꯥꯅꯁꯨ ꯌꯦꯡꯅꯤꯡꯕꯗꯣꯀꯣ꯫ ꯑꯩꯅ ꯎꯔꯛꯄꯗꯨꯁꯨ ꯄꯨꯡꯃꯝ ꯃꯝꯃꯦ꯫ ꯑꯗꯨꯗꯨꯅ ꯅꯣꯡꯃ ꯆꯠꯀꯦ ꯈꯜꯂꯤ꯫ ꯆꯠꯂꯒꯗꯤ ꯑꯗꯨꯝ ꯚꯤꯗꯤꯑꯣ ꯑꯃꯨꯛ ꯂꯧꯔꯛꯀꯦ, ꯑꯗꯣ ꯃꯌꯥꯝꯗꯁꯨ ꯁꯤꯌꯔ ꯇꯧꯔꯛꯀꯦ꯫ ꯕꯠ ꯉꯁꯥꯏ ꯀꯣꯏꯔꯨꯕꯗꯣ ꯁꯥꯊꯤꯅ ꯑꯦꯟꯖꯣꯏ ꯇꯧꯔꯛꯏꯀꯣ꯫ ꯑꯗꯣ ꯏꯆꯥꯅꯨꯄꯥꯁꯨ ꯌꯥꯝ ꯃꯤꯁ ꯇꯧꯔꯦ, ꯕꯤꯀꯣꯖ ꯃꯥꯅ ꯌꯦꯡꯅꯤꯡꯕ ꯄꯣꯠ ꯆꯩ ꯃꯌꯥꯝ ꯎꯔꯛꯏꯕꯀꯣ꯫ ꯑꯗꯣ ꯃꯥꯅ ꯄꯥꯝꯒꯗꯕ, ꯃꯥꯅ ꯑꯦꯟꯖꯣꯏ ꯇꯧꯒꯗꯕ꯫ ꯑꯗꯨꯅ ꯃꯥꯕꯨꯗꯤ ꯄ꯭ꯔꯣꯕꯦꯕ꯭ꯂꯤ ꯁꯝꯃꯔꯗ ꯊꯥꯔꯛꯄꯒꯤ ꯑꯗꯨꯝ ꯈꯟꯅꯔꯤꯀꯣ꯫ ꯑꯗꯨꯅꯦ꯫ ꯑꯗꯨꯒ ꯑꯩꯈꯣꯏ ꯕꯦꯝꯕꯦꯝ ꯍꯣꯏꯒꯤ ꯃꯅꯥꯛꯇ ꯋꯤꯟꯁꯔ ꯀꯦꯁꯜ ꯂꯩꯀꯣ꯫ ꯋꯤꯟꯁꯔ ꯀꯦꯁꯜꯁꯤꯁꯨ ꯅꯣꯡꯃ ꯆꯠꯀꯦ ꯈꯜꯂꯤꯅꯤ꯫ ꯑꯗꯣ ꯑꯗꯨꯒ ꯆꯠꯂꯗꯤ ꯇꯣꯉꯥꯟꯅ ꯚꯤꯗꯤꯑꯣ ꯑꯃꯁꯨ ꯅꯝꯃꯛꯀꯦ, ꯃꯣꯏꯒꯤ ꯆꯦꯟꯖ ꯑꯣꯐ ꯒꯥꯔꯗ ꯀꯩꯀꯥꯒꯗꯣꯀꯣ꯫ ꯌꯨꯇ꯭ꯌꯨꯕꯇꯗꯤ ꯃꯌꯥꯝ ꯎꯔꯦꯕ, ꯑꯗꯣ ꯌꯥꯝ ꯁꯥꯊꯤꯅ ꯌꯦꯡꯅꯤꯡꯉꯤ꯫ ꯑꯗꯨꯁꯨ ꯄꯨꯡꯁꯤꯡ ꯌꯦꯡꯉꯒ ꯀꯔꯝꯕ ꯃꯇꯝꯗ ꯃꯣꯏ ꯆꯦꯟꯖ ꯑꯣꯐ ꯒꯥꯔꯗ ꯇꯧꯕ ꯈꯣꯠꯄꯗꯣꯀꯣ, ꯑꯗꯨꯁꯨ ꯑꯗꯨꯝ ꯚꯤꯗꯤꯑꯣ ꯅꯝꯃꯛꯀꯦ, ꯃꯌꯥꯝꯗ ꯁꯤꯌꯔ ꯇꯧꯔꯛꯀꯦ꯫ ꯑꯗꯣ ꯃꯌꯥꯝ ꯅꯨꯡꯗꯤ ꯌꯥꯝ ꯁꯥꯊꯤꯅ ꯅꯨꯡꯉꯥꯏꯔꯦ꯫ ꯑꯗꯣ ꯋꯥꯁꯨ ꯐꯖꯅ ꯋꯥꯕꯗꯨꯅꯤꯗ꯫ ꯑꯩꯈꯣꯏꯒꯤ ꯇ꯭ꯔꯦꯟꯗ ꯆꯠꯂꯦꯀꯣ꯫ ꯇ꯭ꯔꯦꯟ ꯑꯃꯗꯒꯤ ꯃꯐꯝ ꯑꯃꯗꯒꯤ ꯃꯐꯝ ꯑꯃ ꯇ꯭ꯔꯦꯟꯒꯤ ꯃꯔꯛꯇꯁꯨ ꯀꯦꯕꯇꯕꯨꯗꯤ ꯆꯠꯂꯦ꯫ ꯀꯦꯕꯇꯨꯁꯨ ꯑꯩꯈꯣꯏꯒꯤ ꯀꯣꯔꯧꯅꯁꯨ ꯇꯣꯡꯉꯣ ꯍꯥꯏ, ꯕꯦꯝꯕꯦꯝꯁꯨ ꯑꯃꯨꯛꯐꯥꯎ ꯇꯣꯡꯗ꯭ꯔꯤ ꯍꯥꯏꯀꯣ꯫ ꯑꯗꯨꯒꯤ ꯀꯦꯕꯇꯣ ꯂꯟꯗꯟꯒꯤ ꯑꯥꯏꯀꯣꯅꯤꯛꯅꯤ ꯍꯥꯏ, ꯕ꯭ꯂꯦꯛ ꯀꯦꯕꯁꯦ꯫ ꯑꯩꯕꯨꯗꯤ ꯈꯪꯗꯦꯀꯣ, ꯃꯥꯅ ꯈꯤꯇꯪꯕꯨꯗꯤ ꯎꯕꯔ ꯀꯩꯀꯥꯗꯒꯤ ꯈꯤꯇꯪ ꯑꯦꯛꯁꯄꯦꯟꯁꯤꯞꯄꯨꯗꯤ ꯑꯣꯏꯀꯣ꯫ ꯑꯗꯣ ꯖꯁ ꯋꯥꯟ ꯇꯥꯏꯝ ꯑꯦꯛꯁꯄꯤꯔꯤꯌꯦꯟꯁꯀꯤꯗꯃꯛꯇ ꯑꯗꯨꯝ ꯇꯣꯡꯉꯛꯑꯦ꯫ ꯑꯗꯨꯅꯤ ꯃꯌꯥꯝ, ꯑꯦꯟꯖꯣꯏ ꯇꯧꯋꯦ, ꯌꯥꯝ ꯁꯥꯊꯤꯅ ꯅꯨꯡꯉꯥꯏꯀꯣ꯫ ꯑꯗꯩꯗꯤ ꯏꯪꯕꯁꯨ, ꯏꯪꯕꯨꯗꯤ ꯏꯪꯉꯦ, ꯑꯗꯣ ꯑꯩꯈꯣꯏꯒꯤ ꯑꯥꯒꯤ ꯀꯝꯄꯦꯌꯔ ꯇꯧꯔꯒꯗꯤ ꯌꯥꯝ ꯁꯥꯊꯤꯅ ꯏꯪꯕ ꯋꯥꯠꯂꯤꯀꯣ꯫ ꯑꯥꯗꯅ ꯑꯗꯨꯛꯌꯥꯝ ꯀꯨꯏꯅ ꯃꯄꯥꯟꯗ ꯑꯦꯛꯁꯄꯣꯖ ꯇꯧꯅ ꯂꯩꯕꯗꯣ, ꯑꯗꯨꯃꯥꯏꯅ ꯑꯣꯏꯔꯗꯤ ꯄꯨꯔꯥ ꯀꯩꯅꯣ ꯑꯣꯏꯔꯅꯦꯕ, ꯆꯤꯡꯁꯤꯟꯗꯅ ꯂꯣꯏꯔꯅꯤ꯫ ꯑꯗꯣ ꯁꯤꯒꯅ ꯑꯃꯨꯛ ꯏꯪꯕꯗꯣ, ꯏꯪꯉꯁꯨ ꯈꯔꯕꯨꯗꯤ ꯋꯥꯠꯂꯤꯀꯣ꯫ ꯑꯗꯨꯅ ꯑꯦꯟꯖꯣꯏ ꯇꯧꯔꯛꯑꯦ꯫ ꯑꯗꯣ ꯃꯣꯏꯒꯤ ꯂꯟꯗꯟꯒꯤ ꯋꯦꯗꯔꯁꯦ ꯑꯩ ꯈꯤꯇꯪꯕꯨꯗꯤ ꯑꯩꯅ ꯅꯨꯡꯉꯥꯏꯇꯕ ꯑꯣꯏꯀꯣ꯫ ꯅꯣꯡ ꯈꯤꯛꯂꯤ ꯈꯤꯛꯂꯤ ꯑꯗꯨꯃꯥꯏꯅ ꯇꯧꯕꯗꯣ, ꯋꯦꯠ ꯑꯣꯏꯕꯗꯣ, ꯑꯗꯣ ꯑꯩ ꯈꯔꯕꯨꯗꯤ ꯄꯥꯝꯗꯦ꯫ ꯕꯠ ꯁ꯭ꯇꯤꯜ ꯐꯟꯗꯤ ꯇꯧꯔꯛꯏꯀꯣ ꯑꯩꯒ ꯕꯦꯝꯕꯦꯝꯒ꯫ ꯑꯗꯨꯒ ꯑꯩꯈꯣꯏꯅ ꯁꯣꯔꯠꯁ ꯃꯌꯥꯝ ꯅꯝꯈꯤꯕꯅꯤ, ꯈꯪꯗꯦ, ꯌꯨꯇ꯭ꯌꯨꯕꯇ ꯀꯔꯝꯕ ꯃꯇꯝ ꯊꯥꯡꯒꯠꯂꯛꯇꯣꯏꯕ, ꯏꯟꯁꯇꯥꯒ꯭ꯔꯥꯝꯗꯕꯨꯗꯤ ꯊꯥꯡꯒꯠꯂꯅꯤꯀꯣ꯫ ꯏꯟꯁꯇꯥꯒ꯭ꯔꯥꯝ ꯀꯩꯀꯥꯗꯁꯨ ꯊꯥꯡꯒꯠꯀꯅꯤ꯫ ꯑꯗꯣ ꯃꯌꯥꯝ ꯑꯗꯨꯝ ꯌꯦꯡꯕꯤꯌꯨꯀꯣ꯫ ꯑꯗꯣ ꯃꯌꯥꯝ, ꯚꯤꯗꯤꯑꯣꯁꯤꯁꯨ ꯃꯇꯥꯡꯁꯤꯒ ꯑꯗꯨꯝ ꯂꯣꯏꯁꯤꯜꯂꯒꯦ꯫ ꯚꯤꯗꯤꯑꯣꯁꯤꯕꯨ ꯅꯨꯡꯉꯥꯏꯕꯤꯔꯗꯤ ꯀꯣꯃꯦꯟ ꯁꯦꯛꯁꯟꯗ ꯍꯥꯏꯕꯤꯔꯝꯃꯨꯀꯣ, ꯅꯨꯡꯉꯥꯏ ꯅꯨꯡꯉꯥꯏꯇꯦ ꯍꯥꯏꯅ꯫ ꯑꯦꯟ ꯑꯅꯧꯕ ꯏꯆꯤꯟ ꯏꯅꯥꯎꯅ ꯑꯩꯒꯤ ꯚꯤꯗꯤꯑꯣꯁꯤꯕꯨ ꯌꯦꯡꯕꯤꯕ ꯑꯣꯏꯔꯗꯤ ꯆꯦꯅꯦꯜꯁꯤꯕꯨ ꯁꯞꯄꯣꯔꯠ ꯇꯧꯕ ꯑꯣꯏꯅ ꯄ꯭ꯂꯤꯖ ꯆꯦꯅꯦꯜꯁꯦ ꯁꯕꯁꯀ꯭ꯔꯥꯏꯕ ꯇꯧꯕꯤꯔꯝꯃꯣ꯫ ꯑꯦꯟ ꯑꯩꯕꯨ ꯍꯥꯟꯅꯗꯒꯤ ꯁꯞꯄꯣꯔꯠ ꯇꯧꯕꯤꯔꯛꯏꯕ ꯏꯆꯤꯟ ꯏꯅꯥꯎ ꯃꯌꯥꯝꯕꯨꯁꯨ thank you so much ꯑꯩꯕꯨ ꯁꯞꯄꯣꯔꯠ ꯇꯧꯕꯤꯕꯒꯤꯗꯃꯛꯇ꯫ ꯃꯊꯪꯒꯤ ꯚꯤꯗꯤꯑꯣꯗ ꯑꯃꯨꯛ ꯐꯪꯅꯔꯁꯤ ꯃꯌꯥꯝ꯫ ꯕꯥꯏ ꯑꯦꯕ꯭ꯔꯤꯋꯥꯟ, ꯅꯨꯡꯉꯥꯏꯅ ꯂꯩꯌꯣ꯫